ꯃꯥꯙꯕꯤ ꯏꯟꯚꯦꯂꯞ ꯑꯗꯨ ꯇꯞ ꯄꯥꯏꯈꯠꯂꯒ ꯐꯠ ꯐꯠ ꯍꯥꯡꯗꯣꯛꯏ꯫ ꯑꯗꯨꯒ ꯃꯅꯨꯡꯗ ꯌꯥꯎꯔꯤꯕ ꯆꯤꯊꯤꯗꯨ ꯍꯥꯡꯗꯣꯛꯂꯒ ꯌꯦꯡꯏ꯫ ꯃꯥꯙꯕꯤ ꯆꯤꯊꯤ ꯑꯗꯨꯒꯤ ꯋꯥꯔꯣꯜꯁꯤꯡ ꯑꯗꯨ ꯄꯥꯕꯗ ꯃꯃꯤꯠ ꯃꯅꯥ ꯂꯪꯈꯠꯈ꯭ꯔꯦ꯫ ꯃꯁꯥ ꯄꯨꯝꯕꯁꯨ ꯊꯛ ꯊꯛ ꯅꯤꯛꯄ ꯍꯧꯔꯦ꯫ ꯗꯤꯁꯦꯝꯕꯔ 19, 1997꯫ ꯅꯨꯃꯤꯠ ꯑꯗꯨꯒꯤ ꯊꯧꯗꯣꯛꯇꯨ ꯀꯥꯎꯊꯣꯛꯂꯒ ꯅꯨꯡꯉꯥꯏꯕ ꯄꯨꯟꯁꯤꯗ ꯍꯤꯡꯂꯤꯕꯗꯨ ꯀꯌꯥꯝ ꯀꯨꯏꯅ ꯍꯤꯡꯕ ꯌꯥꯒꯅꯤ? ꯅꯕꯨꯛ ꯊꯣꯛꯀꯤ ꯅꯆꯥꯕꯨ ꯍꯨꯟꯗꯣꯛꯂꯒ ꯅꯄꯨꯔꯣꯏꯕꯕꯨꯁꯨ ꯃꯤꯌꯥꯝ ꯃꯃꯥꯡꯗ ꯏꯀꯥꯏꯕ ꯄꯤꯔꯒ ꯑꯍꯦꯟꯕ ꯊꯤꯔꯒ ꯆꯠꯈꯤꯕ ꯄꯨꯟꯁꯤꯗꯨ ꯄꯥꯞ ꯆꯦꯜꯂꯕ ꯄꯨꯟꯁꯤꯅꯤ ꯍꯥꯏꯕ ꯈꯪꯖꯤꯜꯂꯨ꯫ ꯑꯍꯤꯡ ꯑꯗꯨꯗ ꯊꯣꯛꯈꯤꯕ ꯊꯧꯗꯣꯛ ꯈꯨꯗꯤꯡꯃꯛ ꯑꯁꯦꯡꯕ ꯋꯥꯔꯤ ꯂꯣꯠꯁꯤꯜꯂꯒ ꯅꯃꯥꯡꯗ ꯄꯨꯛꯆꯦꯜ ꯆꯥꯎꯕ ꯁꯥꯔꯒ ꯂꯦꯞꯂꯤꯕꯗꯣ ꯅꯣꯡꯃꯗꯤ ꯁꯣꯏꯗꯅ ꯅꯈꯨꯠꯃꯛꯅ ꯃꯊ꯭ꯋꯥꯏ ꯂꯧꯅꯤꯡꯕ ꯄꯣꯛꯂꯛꯀꯅꯤ꯫ ꯑꯦꯛꯁꯤꯗꯦꯟ ꯑꯗꯨꯗ ꯑꯉꯥꯡ ꯑꯗꯨꯒꯤ ꯍꯛꯆꯥꯡ ꯐꯪꯈꯤꯗꯦ ꯍꯥꯏꯕ ꯅꯅꯥꯛ ꯅꯛꯅ ꯂꯩꯔꯤꯕ ꯃꯤꯁꯛ ꯈꯨꯗꯤꯡꯃꯛꯇꯤ ꯈꯪꯂꯤꯕꯅꯤ꯫ ꯑꯗꯨꯕꯨ ꯅꯪꯗꯤ ꯅꯃꯤꯠ ꯇꯥꯡꯂꯕ ꯃꯤꯁꯛ ꯑꯃꯒ ꯄꯥꯡꯈꯛ ꯑꯣꯏꯅ ꯉꯁꯤꯁꯨ ꯍꯤꯡꯂꯤ꯫ ꯑꯗꯨꯕꯨ ꯃꯩꯕꯨ ꯐꯤꯅ ꯀꯌꯥꯝ ꯀꯨꯏꯅ ꯀꯨꯞꯇꯨꯅ ꯊꯝꯕ ꯌꯥꯒꯅꯤ? ꯃꯆꯥꯕꯨ ꯀꯟꯅꯕ ꯍꯣꯠꯅꯕꯗ ꯑꯍꯤꯡ ꯑꯗꯨꯗ ꯊꯋꯥꯏ ꯊꯥꯕ ꯃꯈꯩ ꯆꯦꯟꯈꯤꯕꯗꯨ ꯑꯍꯤꯡ ꯑꯗꯨꯅ ꯁꯥꯈꯤ꯫ ꯃꯃꯥꯒꯤ ꯅꯨꯡꯁꯤ ꯀꯨꯌꯣꯝꯅ ꯌꯣꯝꯁꯤꯟꯕꯤꯈꯤꯗ꯭ꯔꯕ ꯅꯆꯥꯗꯣ ꯃꯄꯥꯒꯤ ꯊꯋꯥꯏꯅꯗꯤ ꯃꯆꯥꯕꯨ ꯀꯗꯥꯏꯗ ꯆꯦꯛꯁꯤꯟꯅ ꯂꯣꯠꯇꯨꯅ ꯊꯝꯂꯝꯕꯒꯦ ꯍꯥꯏꯕꯗꯨ ꯅꯣꯡꯃꯗꯤ ꯁꯣꯏꯗꯅ ꯈꯪꯂꯛꯈꯤꯅꯤ꯫ ꯃꯇꯝ ꯑꯗꯨꯗ ꯃꯃꯥꯅꯤ ꯍꯥꯏꯅ ꯅꯆꯥꯒꯤ ꯅꯃꯥꯡꯗ ꯂꯦꯞꯄ ꯉꯝꯈꯤꯒꯗꯧꯔꯤꯕ꯭ꯔꯥ? ꯆꯤꯊꯤꯗꯨ ꯄꯥꯕ ꯂꯣꯏꯔꯛꯄꯗ ꯃꯥꯙꯕꯤ ꯃꯁꯥ ꯄꯨꯝꯕ ꯊꯛ ꯊꯛ ꯅꯤꯛꯂꯦ꯫ ꯃꯈꯨꯠꯅ ꯄꯥꯏꯔꯤꯕ ꯆꯤꯊꯤꯗꯨ ꯆꯦꯠꯅ ꯄꯥꯏꯁꯤꯟꯕꯁꯨ ꯉꯝꯗ, ꯏꯔꯤꯕ ꯃꯌꯦꯛꯁꯤꯡ ꯑꯗꯨ ꯈꯣꯟꯖꯦꯜꯁꯨ ꯊꯣꯛꯅ ꯇꯨꯃꯤꯟꯅ ꯄꯥꯏ꯫ ꯋꯥꯍꯩ ꯄꯔꯦꯡ ꯑꯃ ꯂꯣꯏꯔꯛꯄꯗ ꯄꯤꯔꯥꯡꯒꯤ ꯏꯐꯨꯠ ꯍꯧꯔꯛꯂꯦ꯫ ꯃꯊꯪꯒꯤ ꯄꯔꯦꯡ ꯑꯃꯗꯅ ꯃꯄꯤ ꯁꯤꯟꯊꯩ꯫ ꯆꯤꯊꯤꯗꯨꯃ ꯄꯥꯕ ꯂꯣꯏꯔꯛꯄꯗꯗꯤ ꯃꯥꯙꯕꯤ ꯂꯦꯞꯂꯝꯕꯗꯨ ꯂꯦꯞꯄꯁꯨ ꯉꯝꯗ, ꯁꯣꯐꯥ ꯃꯆꯤ ꯑꯗꯨꯗ ꯐꯝꯊ, ꯃꯈꯨꯠꯅ ꯃꯆꯤꯟꯗꯨ ꯃꯦꯜꯂꯒ ꯃꯄꯤ ꯁꯤꯟꯊꯅ ꯂꯩ꯫ ꯅꯨꯃꯤꯠ ꯑꯗꯨꯒꯤ ꯊꯧꯗꯣꯛ, ꯑꯍꯤꯡ ꯑꯗꯨꯒꯤ ꯋꯥꯔꯤ, ꯃꯃꯥꯡꯊꯛꯀꯤ ꯍꯧꯈ꯭ꯔꯕ ꯄꯨꯟꯁꯤ ꯋꯥꯔꯤ ꯄꯨꯝꯅꯃꯛꯇꯨ ꯉꯁꯤꯗꯤ ꯃꯤꯠꯃꯥꯡꯗ ꯎꯔꯛꯄ ꯑꯗꯨꯗ ꯃꯥꯙꯕꯤ ꯍꯣꯜꯂꯤꯕ ꯁꯣꯔ ꯑꯗꯨ ꯐꯨꯟꯒꯠꯂꯛꯄꯗꯨꯗ ꯃꯄꯤ ꯁꯤꯟꯊꯅ ꯃꯈꯨꯠꯅ ꯃꯊꯕꯥꯛꯇꯨ ꯄꯣꯞ ꯄꯣꯞ ꯊꯥꯖꯤꯜꯂꯤ꯫ ꯋꯥꯈꯜ ꯃꯥꯡꯅ ꯑꯗꯨꯝꯅ ꯂꯩꯔꯤꯉꯩ ꯃꯄꯥꯟꯗ ꯃꯄꯨꯔꯣꯏꯕ ꯁꯅꯥꯍꯜꯕꯨ ꯆꯪꯂꯛꯄꯒꯤ ꯈꯣꯡꯎꯞ ꯃꯈꯣꯜꯗꯨ ꯇꯥꯕꯗ ꯃꯥꯙꯕꯤ ꯄꯥꯔꯝꯕ ꯆꯤꯊꯤꯗꯨ ꯎꯄꯨ ꯃꯅꯨꯡꯗ ꯐꯠ ꯍꯥꯞꯆꯤꯟꯈ꯭ꯔꯒ ꯁꯤꯟꯊꯔꯤꯕ ꯃꯤꯠꯂꯨ ꯄꯤꯔꯥꯡ ꯑꯗꯨ ꯐꯠ ꯐꯠ ꯇꯩꯊꯣꯛꯏ꯫ "ꯑꯦ, ꯃꯃꯥ, ꯅꯪꯗꯤ ꯂꯣꯏꯁꯤꯟꯗ꯭ꯔꯤꯕ꯭ꯔꯣꯅꯦ ꯍꯧꯖꯤꯛ ꯐꯥꯎꯕ?" ꯃꯥꯙꯕꯤ ꯈꯨꯝꯗꯦ, ꯃꯐꯤ ꯃꯔꯣꯜꯗꯨ ꯐꯠ ꯐꯠ ꯂꯣꯏꯁꯤꯟꯅꯕ ꯍꯣꯠꯅꯩ꯫ ꯁꯅꯥꯍꯜꯁꯨ ꯃꯥꯙꯕꯤꯒꯤ ꯃꯅꯥꯛꯇ ꯆꯪꯁꯤꯜꯂꯛꯂꯒ ꯃꯥꯙꯕꯤꯕꯨ ꯃꯤꯡꯁꯦꯜꯗꯒꯤ ꯈꯣꯏꯗꯥꯖꯅ ꯌꯦꯡꯂꯛꯏ꯫ "ꯅꯪꯅ ꯃꯔꯣꯜ ꯑꯃ ꯃꯌꯥꯝ ꯃꯃꯥꯡꯗ ꯊꯣꯛꯅꯤꯡꯗ꯭ꯔꯤꯕ, ꯑꯗꯨꯒ ꯃꯤꯌꯥꯝꯁꯤꯅꯗꯤ ꯅꯪꯕꯨ ꯂꯥꯛꯄ ꯄꯥꯝꯂꯤꯕ꯫" "ꯑꯩꯕꯨ ꯀꯌꯥꯝ ꯃꯔꯨ ꯑꯣꯏꯕ ꯃꯤ ꯑꯣꯏꯔꯗꯅ ꯃꯤꯌꯥꯝꯅ ꯑꯩꯕꯨ ꯂꯥꯛꯄ ꯉꯥꯏꯔꯤꯕꯅꯣ?" "ꯅꯪꯒꯤ ꯐꯖꯕꯗ ꯃꯄꯥ ꯂꯩꯇ꯭ꯔꯕ ꯁꯛꯇꯝꯁꯤꯗꯅꯤꯅꯦ ꯃꯤꯌꯥꯝꯅ ꯉꯥꯎꯅꯔꯤꯕꯁꯦ꯫" "ꯑꯩꯒꯤ ꯁꯛꯇꯝꯁꯤꯅ ꯑꯩꯒꯤ ꯄꯨꯟꯁꯤꯒꯤ ꯌꯦꯛꯅꯕ ꯑꯣꯏꯒꯗꯧꯔꯦ꯫" "ꯀꯔꯤ ꯋꯥꯅꯣꯅꯦ ꯍꯥꯏꯔꯤꯗꯨꯕꯨ ꯃꯃꯥ? ꯅꯪ ꯍꯟꯗꯛ ꯃꯔꯛꯁꯦ ꯋꯥꯈꯜ ꯌꯥꯝ ꯈꯟꯖꯤꯟꯕ ꯃꯥꯜꯂꯤꯀꯣ꯫" "ꯀꯩꯁꯨ ꯇꯧꯗꯦꯗ ꯃꯣꯏ ꯄꯥꯕꯨꯡ꯫ ꯊꯣꯛꯂꯁꯤꯔ ꯑꯗꯨꯗꯤ?" "ꯍꯣꯏ, ꯍꯣꯏ, ꯊꯣꯛꯑꯁꯤ, ꯊꯣꯛꯑꯁꯤ꯫ ꯃꯥꯡ ꯊꯥꯔꯣ꯫" ꯁꯣꯝꯗꯅ ꯆꯤꯡꯁꯥꯡꯗꯤ ꯊꯥꯖꯅ ꯌꯨꯝꯁꯤꯗꯒꯤ ꯆꯠꯈ꯭ꯔꯒꯅꯤ ꯈꯜꯂꯨꯕꯗ ꯊꯥꯗꯣꯛꯅꯤꯡꯕ ꯐꯥꯎꯗ꯭ꯔꯦ꯫ ꯑꯗꯨꯕꯨ ꯆꯠꯂꯤꯕ ꯄꯨꯟꯁꯤ ꯂꯝꯕꯤ ꯑꯗꯨꯗ ꯅꯨꯄꯤ ꯃꯥꯕꯨ ꯃꯈꯨꯠ ꯁꯝꯗꯨꯅ ꯄꯨꯟꯅ ꯆꯠꯃꯤꯟꯅꯒꯦ ꯍꯥꯏꯕꯁꯨ ꯌꯥꯔꯣꯏꯗꯧꯔꯤ꯫ ꯇꯤꯡꯈꯪ ꯇꯨꯝꯕꯧꯗꯅ ꯊꯜꯂꯕ ꯄꯨꯟꯁꯤ ꯈꯣꯡꯆꯠꯅꯤ꯫ ꯃꯉꯥꯜ ꯂꯩꯇ꯭ꯔꯕ ꯑꯃꯝꯕ ꯑꯍꯤꯡ ꯑꯃꯒ ꯄꯥꯡꯈꯛ ꯑꯣꯏꯔꯕ ꯆꯤꯡꯁꯥꯡꯒꯤ ꯄꯨꯟꯁꯤꯅꯤ꯫ ꯃꯁꯤꯗꯁꯨ ꯅꯠꯇꯦ, ꯍꯧꯔꯛꯐꯝ ꯈꯪꯗꯕ ꯃꯄꯣꯛ ꯑꯣꯏꯔꯨꯕꯒꯤ ꯅꯨꯄꯤ ꯃꯥꯒꯤ ꯃꯐꯝꯗ ꯃꯇꯤꯛ ꯆꯥꯗ꯭ꯔꯕ ꯃꯤꯁꯛ ꯑꯃꯁꯨ ꯑꯣꯏꯔꯝꯂꯕꯗꯤ, ꯃꯥꯒꯤ ꯊꯃꯣꯏꯗ ꯆꯣꯡꯂꯤꯕ ꯅꯨꯡꯁꯤ ꯃꯤꯍꯨꯜ ꯑꯁꯤꯒ ꯊꯥꯖꯒꯤ ꯊꯃꯣꯏꯒꯤ ꯃꯤꯍꯨꯜꯒ ꯃꯥꯟꯅꯔꯝꯗ꯭ꯔꯕꯗꯤ, ꯅꯨꯄꯤ ꯃꯥꯒꯤ ꯃꯃꯥꯡꯗ ꯊꯃꯣꯏꯅ ꯅꯪꯒꯗꯧꯕ ꯏꯀꯥꯏꯕꯗꯨ ꯈꯜꯂꯨꯕꯗ, ꯆꯤꯡꯁꯥꯡ ꯊꯃꯣꯏꯒꯤ ꯑꯄꯥꯝ ꯅꯨꯡꯁꯤꯒꯤ ꯋꯥꯐꯝ ꯑꯗꯨ ꯐꯣꯡꯗꯣꯛꯄ ꯉꯝꯂꯣꯏꯗꯧꯔꯤ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯃꯊꯪ ꯃꯊꯪ ꯂꯥꯛꯄꯗ ꯃꯥꯏꯆꯧꯒꯤ ꯀꯦꯁꯁꯨ ꯑꯔꯨꯕ ꯐꯤꯕꯝꯗ ꯌꯧꯈ꯭ꯔꯦ꯫ ꯑꯉꯝ ꯑꯊꯧꯁꯤꯡꯅ ꯀꯟꯅꯕ ꯍꯣꯠꯅꯔꯕꯁꯨ, ꯃꯇꯥꯡ ꯑꯗꯨꯗ ꯏꯂꯦꯛꯁꯟ ꯃꯌꯥ ꯑꯣꯏꯕꯒꯤ ꯃꯥꯏꯆꯧꯕꯨ ꯀꯟꯕ ꯉꯝꯂꯝꯗꯦ꯫ ꯑꯗꯨꯅ ꯃꯥꯏꯆꯧꯕꯨ ꯆꯍꯤ 10 ꯖꯦꯜꯗ ꯂꯩꯕꯒꯤ ꯐꯥꯗꯣꯛꯁꯨ ꯄꯤꯈ꯭ꯔꯦ꯫ ꯃꯁꯤꯒ ꯂꯣꯏꯅ ꯂꯣꯏꯅꯅ ꯃꯤꯅꯤꯁꯇꯔ ꯁꯅꯥꯍꯜꯒꯤ ꯌꯥꯊꯪ ꯃꯇꯨꯡ ꯏꯟ ꯊꯥꯖꯕꯨꯁꯨ ꯊꯥꯗꯣꯛꯈꯤꯅꯕꯒꯤ ꯃꯇꯝ ꯌꯧꯁꯤꯜꯂꯛꯂꯕꯅꯤ꯫ ꯉꯥꯅ ꯋꯥ ꯉꯥꯡꯒꯦ ꯇꯧꯕꯗ ꯏꯁꯤꯡꯗ ꯄꯟꯕ ꯍꯥꯏꯕꯗꯨ ꯊꯣꯛꯂꯔꯦ꯫ ꯆꯨꯡꯁꯥꯡ ꯇꯧꯐꯝ ꯈꯪꯗꯦ, ꯆꯥꯔꯦ ꯆꯥꯐꯝ ꯈꯪꯗꯦ, ꯄꯣꯊꯥꯔꯦ ꯄꯣꯊꯥꯐꯝ ꯈꯪꯗꯦ꯫ ꯊꯕꯛ ꯑꯃꯠꯇꯁꯨ ꯃꯥꯏꯄꯨꯅꯅ ꯇꯧꯕ ꯉꯝꯂꯝꯗꯦ꯫ ꯋꯥꯈꯜ ꯄꯨꯛꯅꯤꯡꯅ ꯆꯔꯥꯡꯅꯕꯁꯤ ꯄꯨꯟꯁꯤꯗ ꯑꯃꯨꯛꯇ ꯐꯥꯎꯕ ꯌꯥꯎꯈꯤꯗ꯭ꯔꯤ ꯍꯥꯏꯕ ꯌꯥꯏ꯫ ꯊꯃꯣꯏꯒꯤ ꯑꯄꯥꯝꯕꯒ ꯄꯨꯟꯁꯤꯅ ꯑꯣꯏꯔꯤꯕ ꯐꯤꯕꯝ ꯑꯁꯤꯒ ꯑꯅꯤꯁꯤꯒꯤ ꯃꯔꯛꯇ ꯂꯦꯞꯇꯨꯅ ꯂꯩꯔꯕꯗ ꯇꯧꯐꯝ ꯈꯪꯗ ꯄꯨꯝꯅꯃꯛ ꯑꯁꯥꯎꯕꯗ ꯂꯣꯏꯅ ꯑꯣꯟꯊꯔꯛꯂꯦ꯫ ꯊꯥꯖꯁꯨ ꯃꯉꯥꯏ, ꯌꯨꯝ ꯑꯁꯤꯗꯒꯤ ꯈꯣꯡ ꯊꯥꯡꯗꯣꯛꯀꯗꯧꯕ ꯉꯁꯤ ꯍꯌꯦꯡꯇ ꯉꯥꯏꯔꯦ ꯍꯥꯏꯕ ꯌꯥꯏ꯫ ꯃꯗꯨꯒꯤ ꯃꯇꯨꯡꯗ ꯄꯨꯟꯁꯤꯒꯤ ꯅꯤꯡꯇꯝꯕ ꯐꯪꯂꯒꯅꯤ꯫ ꯅꯤꯄꯥ ꯃꯥꯒꯤ ꯃꯅꯥꯛꯇꯒꯤꯁꯨ ꯂꯥꯞꯈ꯭ꯔꯒꯅꯤ꯫ ꯑꯗꯨꯕꯨ ꯊꯥꯖ ꯋꯥꯈꯜꯗ ꯅꯨꯡꯉꯥꯏꯐꯝꯗꯤ ꯂꯩꯇꯦ꯫ ꯈꯣꯡ ꯊꯥꯡꯗꯣꯛꯇꯨꯅ ꯆꯠꯀꯗꯧꯔꯤꯕꯗꯨ ꯆꯠꯅꯤꯡꯕ ꯐꯥꯎꯗꯦ꯫ ꯅꯤꯄꯥ ꯃꯥꯒꯤ ꯃꯅꯥꯛꯇ ꯂꯩꯔꯒ ꯃꯥꯒꯤ ꯃꯤꯠꯌꯦꯡ ꯈꯥꯗ ꯂꯩꯕꯁꯤꯅ ꯊꯃꯣꯏꯒꯤ ꯑꯄꯥꯝꯕ ꯑꯣꯏꯔꯛꯄꯒꯨꯝ ꯅꯣꯡꯃ ꯅꯣꯡꯃꯒꯤ ꯊꯃꯣꯏꯁꯨ ꯁꯣꯟꯊꯔꯛꯏ꯫ ꯑꯗꯨꯕꯨ ꯀꯝꯗꯧꯅꯗꯤ ꯍꯥꯏꯔꯨꯒꯅꯤ? ꯅꯤꯄꯥ ꯃꯥꯒꯤ ꯃꯐꯝꯗ "ꯑꯩꯗꯤ ꯅꯪꯕꯨ ꯅꯨꯡꯁꯤꯈ꯭ꯔꯦ, ꯅꯅꯥꯛꯇꯒꯤ ꯂꯥꯞꯊꯣꯛꯅꯤꯡꯕꯁꯨ ꯐꯥꯎꯗ꯭ꯔꯦ" ꯍꯥꯏꯅ ꯏꯀꯥꯏ ꯈꯪꯗꯕꯤꯅꯤ ꯍꯥꯏꯈꯤꯔꯣꯏꯗ꯭ꯔꯥ? ꯑꯣꯏꯖꯕ ꯊꯤꯕꯤꯅꯤ ꯍꯥꯏꯅ ꯈꯟꯈꯤꯔꯣꯏꯗ꯭ꯔꯥ? ꯑꯗꯨꯕꯨ ꯅꯤꯄꯥ ꯃꯥꯒꯤ ꯋꯥꯍꯩ ꯑꯃꯇꯪꯗꯤ ꯊꯃꯣꯏꯅ ꯉꯥꯏꯔꯤ꯫ ꯑꯁꯥ ꯑꯃꯗꯤ ꯊꯝꯖꯔꯤ, ꯃꯥꯕꯨ ꯆꯠꯈꯤꯅꯨ ꯍꯥꯏꯅ ꯈꯥꯝꯂꯛꯂꯕꯗꯤ ꯍꯥꯏꯅ꯫ ꯅꯨꯡꯊꯤꯜꯗꯨ ꯆꯤꯡꯁꯥꯡ ꯌꯨꯝꯗꯒꯤ ꯆꯠꯊꯣꯛꯇꯦ꯫ ꯃꯈꯨꯠꯇ ꯆꯨꯔꯨꯞ ꯃꯆꯩ ꯑꯃ ꯆꯝꯂꯒ ꯀꯥꯒꯤ ꯕꯦꯜꯀꯣꯅꯤꯗꯒꯤ ꯌꯦꯡꯊꯔꯛꯄꯗ ꯊꯥꯖꯅ ꯃꯈꯥꯗ ꯂꯩ ꯏꯁꯤꯡ ꯆꯥꯏꯔꯤꯕꯗꯨ ꯎꯕꯗ ꯃꯈꯥꯗ ꯀꯨꯝꯊꯔꯛꯏ꯫ ꯑꯗꯨꯒ ꯋꯥꯔꯤ ꯈꯔ ꯁꯥꯟꯅꯅꯕ ꯍꯧꯔꯛꯏ꯫ "ꯊꯋꯥꯟꯗꯤ?" "ꯑꯌꯨꯛꯇꯒꯤ ꯊꯣꯛꯈꯤꯕꯅꯤ, ꯍꯟꯖꯤꯜꯂꯛꯇ꯭ꯔꯤꯌꯦ꯫" "ꯀꯥꯏꯗ ꯆꯠꯀꯅꯤ ꯍꯥꯏꯔꯝꯒꯦ?" "ꯀꯩꯝꯇ ꯍꯥꯏꯔꯝꯗꯦ꯫" ꯋꯥꯗꯣ ꯑꯗꯥꯏꯋꯥꯏꯗ ꯂꯣꯏꯈ꯭ꯔꯦ꯫ ꯃꯈꯥ ꯀꯔꯤ ꯍꯪꯒꯅꯤ ꯍꯥꯏꯕ ꯋꯥꯈꯜꯗꯁꯨ ꯊꯣꯛꯂꯛꯇꯦ꯫ ꯑꯗꯨꯕꯨ ꯋꯥꯔꯤ ꯈꯔꯗꯤ ꯁꯥꯟꯅꯅꯤꯡꯂꯤ, ꯋꯥꯍꯩ ꯈꯔꯗꯤ ꯊꯃꯣꯏꯅ ꯍꯥꯏꯅꯤꯡꯂꯤ꯫ ꯊꯥꯖꯁꯨ ꯊꯃꯣꯏꯒꯗꯨ ꯏꯇꯨꯛ ꯇꯨꯛꯊꯗꯨꯅ ꯂꯩꯔꯤꯉꯩ, ꯆꯤꯡꯁꯥꯡꯅ ꯃꯅꯥꯛꯇ ꯂꯥꯛꯂꯒ ꯋꯥꯍꯩ ꯃꯆꯥ ꯑꯃ ꯑꯅꯤꯈꯛꯇꯪ ꯑꯣꯏꯔꯒꯁꯨ ꯍꯥꯏꯕꯤꯔꯛꯄꯗꯨ ꯄꯨꯛꯅꯤꯡꯗꯨ ꯍꯦꯟꯅ ꯅꯨꯡꯁꯤꯕ ꯐꯥꯎꯔꯛꯏ꯫ ꯃꯈꯥ ꯀꯔꯤ ꯍꯥꯏꯔꯛꯄ ꯍꯥꯏꯅꯁꯨ ꯉꯥꯏꯗꯨꯅ ꯂꯩꯔꯤ꯫ ꯑꯗꯨꯕꯨ ꯆꯤꯡꯁꯥꯡꯅ ꯃꯈꯥ ꯇꯥꯔꯛꯇꯕꯗꯨꯗ ꯇꯞꯅ ꯍꯥꯏꯔꯛꯏ, "ꯂꯩꯁꯤꯡꯁꯦ ꯑꯌꯨꯛꯀꯤ ꯅꯨꯡꯊꯤꯜꯒꯤ ꯏꯁꯤꯡ ꯈꯔ ꯈꯔꯗꯤ ꯆꯥꯏꯕꯤꯒꯗꯧꯕꯅꯤ꯫" ꯆꯤꯡꯁꯥꯡ ꯋꯥ ꯑꯃꯠꯇ ꯍꯥꯏꯔꯛꯇꯦ꯫ ꯃꯈꯨꯠ ꯑꯅꯤꯃꯛ ꯄꯣꯀꯦꯠꯇ ꯍꯨꯝꯂꯒ ꯑꯗꯨꯃꯛ ꯌꯦꯡꯗꯨꯅ ꯂꯩ꯫ ꯃꯇꯧꯗꯨꯗ ꯊꯥꯖꯁꯨ ꯃꯈꯥ ꯇꯥꯏ꯫ ꯊꯋꯥꯟꯗꯁꯨ ꯍꯥꯏꯕꯨꯗꯤ ꯍꯥꯏꯒꯦ, ꯑꯗꯨ ꯌꯥꯔꯒꯗꯤ ꯅꯪꯅꯁꯨ ꯈꯔ ꯌꯦꯡꯁꯤꯟꯕꯤꯌꯨ꯫ ꯅꯪꯅ ꯑꯗꯨꯝ ꯌꯦꯡꯁꯤꯜꯂꯤꯁꯤꯗꯤ꯫ ꯍꯧꯖꯤꯛꯄꯨꯗꯤ ꯑꯩꯅ ꯑꯗꯨꯝ ꯁꯦꯟꯅꯕ ꯌꯥꯏ꯫ ꯑꯗꯨꯗ ꯑꯩ ꯂꯩꯇ꯭ꯔꯕ ꯃꯇꯨꯡꯗ ꯂꯩꯁꯤꯡꯁꯤ ꯁꯦꯟꯅꯕꯤꯅꯕ ꯂꯩꯇ꯭ꯔꯗꯤ ꯍꯥꯏꯕꯒꯤ ꯇꯧꯕꯅꯤ꯫ ꯏꯆꯝ ꯆꯝꯅ ꯍꯥꯏꯖꯔꯛꯄꯅꯤ꯫ ꯑꯗꯨꯕꯨ ꯆꯤꯡꯁꯥꯡꯗꯤ ꯋꯥꯗꯨ ꯇꯥꯕꯗ ꯁꯥꯎꯒꯠꯂꯛꯏ꯫ ꯑꯩ ꯂꯩ ꯁꯦꯟꯅꯕ ꯍꯩꯇꯦꯅ ꯅꯍꯥꯟꯗꯒꯤ ꯍꯥꯏꯕ ꯅꯠꯇ꯭ꯔꯣ? ꯃꯇꯧ ꯑꯗꯨꯗ ꯊꯥꯖꯗꯤ ꯏꯉꯛ ꯉꯛꯏ꯫ ꯆꯤꯡꯁꯥꯡꯕꯨ ꯌꯦꯡꯂꯒ ꯇꯞꯅ ꯍꯥꯏꯔꯛꯏ, "ꯍꯩꯇ꯭ꯔꯁꯨ ꯁꯨꯝ ꯁꯦꯟꯅꯔꯗꯤ ꯑꯗꯨꯝ ꯍꯩꯔꯛꯀꯅꯤ꯫ ꯀꯩꯁꯨ ꯑꯍꯦꯟꯕ ꯇꯧꯒꯗꯕ ꯅꯠꯇꯦ꯫ ꯏꯁꯤꯡ ꯈꯔ ꯈꯔ ꯆꯥꯏꯕꯤꯕ, ꯑꯗꯨꯒ ꯃꯈꯣꯡꯁꯤꯡꯁꯦ ꯃꯔꯛ ꯃꯔꯛꯇ ꯁꯦꯡꯗꯣꯛꯄꯤꯕ, ꯑꯗꯨ ꯈꯛꯇꯪꯅꯤ꯫" ꯑꯩꯉꯣꯟꯗ ꯃꯗꯨꯒꯤ ꯃꯇꯝ ꯂꯩꯇꯦ꯫ ꯀꯥꯟꯅꯗꯕ ꯊꯕꯛꯇꯣ ꯑꯩꯉꯣꯟꯗ ꯁꯤꯟꯅꯔꯛꯀꯅꯨ꯫ ꯂꯩ ꯈꯔꯁꯨ ꯁꯦꯟꯅꯕꯗ ꯀꯌꯥꯝ ꯀꯥꯏꯔꯒꯦ? ꯀꯥꯏ, ꯌꯥꯝ ꯀꯥꯏ꯫ ꯂꯩꯁꯤꯡꯁꯦ ꯁꯦꯜ ꯇꯤꯡꯅ ꯂꯩꯔꯒ ꯁꯦꯟꯅꯕꯤꯗ꯭ꯔꯗꯤ ꯄꯥꯝꯃꯨꯗ꯭ꯔꯣ? ꯑꯗꯨ ꯑꯣꯏꯔꯒꯗꯤ ꯀꯩꯗꯧꯕꯒꯤ ꯁꯦꯜ ꯇꯤꯡꯅ ꯂꯩꯌꯣꯅ ꯂꯩꯍꯜꯂꯤꯅꯣ? ꯌꯨꯝꯁꯦ ꯏꯀꯣꯛ ꯀꯣꯛꯅ ꯏꯍꯥꯡ ꯍꯥꯡꯅ ꯂꯩꯕꯁꯦ ꯌꯦꯡꯕ ꯅꯨꯡꯉꯥꯏꯇꯕꯒꯤ ꯇꯧꯕꯅꯤ꯫ ꯃꯗꯨ ꯅꯉꯣꯟꯗ ꯀꯩꯝꯇ ꯈꯟꯕꯤꯌꯨ ꯍꯥꯏꯗꯤ꯫ ꯑꯗꯨꯗꯤ ꯁꯦꯜ ꯇꯤꯡꯅ ꯂꯩꯔꯤ ꯃꯌꯥꯝꯁꯦ ꯂꯩꯍꯜꯂꯨꯕ ꯑꯩꯒꯤ ꯏꯔꯥꯜ ꯑꯣꯏꯔꯕꯣ? ꯅꯔꯥꯜꯅꯤ ꯅꯔꯥꯜ ꯅꯠꯇꯦ ꯍꯥꯏꯕꯒꯤ ꯋꯥꯐꯝ ꯅꯠꯇꯦ ꯑꯩꯅ ꯍꯥꯏꯔꯤꯁꯦ꯫ ꯋꯥꯗꯨ ꯍꯥꯏꯔꯒ ꯆꯤꯡꯁꯥꯡꯗꯤ ꯃꯈꯨꯠꯀꯗꯨ ꯃꯈ꯭ꯋꯥꯡꯗ ꯃꯦꯠꯂꯒ ꯑꯁꯥꯎꯕ ꯁꯛꯐꯝꯗ ꯃꯃꯥꯏꯗꯨ ꯅꯥꯀꯜ ꯑꯃꯔꯣꯝꯗ ꯂꯩꯊꯣꯛꯂꯒ ꯂꯩꯈꯤ꯫ ꯃꯇꯧ ꯑꯗꯨꯗ ꯊꯥꯖ ꯇꯞꯅ ꯋꯥꯈꯜ ꯇꯥꯅꯕ ꯍꯥꯏꯔꯛꯏ꯫ "ꯋꯥꯔꯤꯁꯦ ꯑꯃꯔꯣꯝꯗ ꯆꯠꯈꯤꯗꯧꯔꯦ꯫ ꯑꯩꯗꯤ ꯆꯨꯝꯅ ꯁꯨꯝ ꯂꯩꯁꯤꯡꯁꯦ ꯃꯥꯡꯍꯟꯅꯤꯡꯗꯕꯒꯤ ꯍꯥꯏꯕꯅꯤ꯫" ꯃꯥꯡꯒꯦꯔꯥ ꯃꯥꯡꯉꯣꯏꯒꯦꯔꯥ ꯅꯪꯅ ꯋꯥꯕꯤꯌꯨ ꯍꯥꯏꯗꯦ ꯑꯗꯨꯗ꯫ ꯃꯇꯝ ꯈꯔ ꯂꯩꯕꯁꯤꯗ ꯅꯪꯒꯤ ꯂꯩꯐꯝ ꯊꯣꯛꯄ ꯇꯨꯃꯤꯟꯅ ꯂꯩꯌꯨ꯫ ꯋꯥꯍꯩ ꯑꯗꯨꯃꯛ ꯍꯦꯛ ꯍꯥꯏꯔꯛꯀꯅꯤ ꯍꯥꯏꯕꯗꯤ ꯊꯥꯖꯅ ꯈꯜꯂꯨꯗꯕꯅ ꯊꯃꯣꯏꯗ ꯆꯩꯅꯥ ꯐꯪꯕ ꯍꯧꯏ꯫ ꯋꯥꯍꯩ ꯑꯃꯠꯇꯁꯨ ꯃꯈꯥ ꯇꯥꯔꯛꯈꯤꯗ꯭ꯔꯦ꯫ ꯃꯃꯥꯏ ꯃꯃꯤꯠꯇꯨ ꯏꯇꯨꯛ ꯇꯨꯛꯊꯅ ꯂꯩꯁꯤꯡꯗꯨ ꯏꯁꯤꯡ ꯆꯥꯏꯕ ꯍꯧꯈ꯭ꯔꯦ꯫ ꯃꯇꯧ ꯑꯗꯨꯗ ꯆꯤꯡꯁꯥꯡꯁꯨ ꯋꯥꯍꯩꯗꯨ ꯍꯥꯏꯗꯣꯛꯂꯨꯔꯒ ꯀꯟꯃꯟꯈ꯭ꯔꯕ꯭ꯔꯥ ꯍꯥꯏꯅ ꯑꯃꯨꯛꯁꯨ ꯈꯟꯊꯔꯦ꯫ ꯇꯧꯐꯝ ꯈꯪꯗ ꯁꯥꯎꯔꯝꯕ ꯈꯣꯟꯖꯦꯜꯗꯨ ꯈꯖꯤꯛ ꯅꯦꯝꯊꯔꯛꯂꯒ, "ꯑꯩꯒꯤ ꯊꯕꯛ ꯃꯌꯥꯝꯁꯤꯗ ꯁꯦꯟꯅꯕ ꯁꯪꯉꯣꯏꯗ꯭ꯔꯥ ꯈꯟꯕꯒꯤ ꯍꯥꯏꯕꯅꯤ꯫" ꯊꯥꯖ ꯄꯥꯎꯈꯨꯝ ꯑꯃꯠꯇ ꯄꯤꯔꯛꯇꯦ꯫ ꯇꯧꯐꯝ ꯊꯣꯛꯄꯗꯨ ꯇꯧꯔꯒ ꯑꯗꯨꯃꯛ ꯂꯩ꯫ ꯃꯃꯥꯏꯁꯨ ꯑꯃꯨꯛꯇ ꯐꯥꯎꯕ ꯅꯣꯟꯈꯠꯂꯛꯇꯦ꯫ ꯇꯨꯃꯤꯟꯅ ꯂꯩꯈꯤꯕ ꯃꯇꯧ ꯑꯗꯨꯗ ꯋꯥ ꯃꯆꯦꯠ ꯑꯃꯠꯇ ꯉꯥꯡꯂꯛꯇꯕꯗꯨ ꯅꯝꯗꯅ ꯈꯔꯗꯤ ꯉꯥꯡꯍꯜꯂꯒꯦ ꯃꯇꯥꯒꯨꯝ ꯅꯝꯍꯪ ꯍꯪꯖꯤꯜꯂꯛꯏ꯫ "ꯀꯩ ꯂꯩꯅꯤ ꯍꯥꯏꯕꯅꯣ ꯑꯗꯨꯕꯣ?" ꯍꯟꯗꯛꯃꯛꯇꯤ ꯊꯥꯖꯁꯨ ꯈꯨꯝꯗꯕ ꯌꯥꯔꯣꯏꯗꯧꯔꯤ꯫ ꯑꯗꯨꯕꯨ ꯃꯃꯥꯏꯗꯤ ꯅꯣꯟꯈꯠꯇ ꯇꯞꯅ ꯈꯨꯝꯂꯛꯏ, "ꯀꯕꯣꯛꯂꯩ꯫" ꯑꯗꯨꯒ ꯑꯃꯗꯨꯅ ꯀꯩ? ꯆꯤꯅꯤ ꯆꯝꯄ꯭ꯔꯥ꯫ ꯏꯁꯤꯡ ꯀꯌꯥꯝ ꯆꯥꯏꯗꯣꯏꯅꯣ ꯑꯗꯨꯗꯤ? ꯊꯕꯛ ꯌꯥꯝ ꯆꯤꯜꯂꯤ ꯍꯥꯏꯕꯅꯤꯅ ꯁꯦꯟꯅꯕꯤꯗ꯭ꯔꯁꯨ ꯌꯥꯔꯦ꯫ ꯃꯥꯡꯒꯦꯁꯨ ꯃꯥꯡꯖꯈ꯭ꯔꯁꯅꯨ꯫ ꯁꯦꯜ ꯇꯤꯡꯍꯜꯂꯤ ꯃꯌꯥꯝꯁꯦ ꯑꯩꯅ ꯂꯣꯏꯅ ꯂꯩꯍꯜꯂꯨꯕꯒꯤ꯫ ꯃꯗꯨꯒꯤꯗꯃꯛꯇꯗꯤ ꯑꯩ ꯌꯥꯝ ꯁꯣꯏꯈ꯭ꯔꯦ꯫ ꯋꯥꯔꯧꯅ ꯍꯥꯏꯔꯛꯂꯤꯕꯗꯨ ꯇꯥꯕꯗ ꯆꯤꯡꯁꯥꯡ ꯀꯔꯤ ꯈꯨꯝꯒꯅꯤ ꯈꯨꯝꯐꯝ ꯈꯪꯗꯦ꯫ ꯀꯝꯗꯧꯅ ꯊꯃꯣꯏꯒꯤ ꯋꯥꯔꯣꯜꯁꯨ ꯐꯣꯡꯗꯣꯛꯀꯅꯤ? ꯐꯣꯡꯗꯣꯛꯐꯝꯁꯨ ꯈꯪꯗ, ꯇꯥꯏꯅꯐꯝꯁꯨ ꯂꯩꯇ, ꯋꯥꯍꯩ ꯑꯃꯠꯇꯁꯨ ꯍꯥꯏꯕ ꯉꯝꯗ, ꯑꯁꯥꯎꯕꯗ ꯑꯣꯟꯊꯈꯤꯗꯨꯅ ꯋꯥ ꯑꯃꯠꯇ ꯍꯥꯏꯔꯝꯗ, ꯁꯥꯍꯨꯝ ꯑꯃꯒ ꯂꯣꯏꯅ ꯏꯃꯨꯡꯗ ꯐꯠ ꯆꯪꯈꯤ꯫ ꯊꯥꯖꯁꯨ ꯍꯧꯖꯤꯛꯇꯗ ꯅꯤꯄꯥꯃꯥꯒꯤ ꯑꯀꯟꯕ ꯋꯥꯍꯩ ꯈꯔ ꯑꯗꯨ ꯐꯣꯡꯗꯣꯛꯐꯝ ꯂꯩꯇ, ꯀꯕꯣꯛꯂꯩ ꯄꯥꯝꯕꯤ ꯑꯗꯨꯗ ꯑꯣꯟꯁꯤꯟꯗꯨꯅ ꯍꯥꯏꯔꯛꯏ, "ꯑꯩꯅ ꯀꯌꯥꯃꯨꯛ ꯌꯥꯝꯅ ꯀꯥꯏꯕ ꯋꯥ ꯍꯥꯏꯈ꯭ꯔꯒꯦꯕ? ꯌꯨꯝꯁꯦ ꯑꯩꯒꯤ ꯏꯌꯨꯝ ꯅꯠꯇꯦ ꯍꯥꯏꯕ ꯑꯩꯁꯨ ꯂꯣꯏ ꯈꯪꯏ꯫ ꯑꯩꯗꯤ ꯃꯥꯒꯤ ꯂꯥꯟꯐꯥꯅꯤ꯫ ꯑꯩꯕꯨ ꯌꯨꯝꯁꯤꯗ ꯄꯨꯔꯛꯈꯤꯕꯁꯨ ꯑꯩꯕꯨ ꯑꯔꯥꯟꯕ ꯃꯤꯠꯌꯦꯡ ꯌꯦꯡꯕꯤꯔꯒ ꯄꯨꯔꯛꯈꯤꯕꯅꯤ꯫ ꯑꯗꯨꯕꯨ ꯄꯨꯝꯅꯃꯛꯇꯣ ꯊꯃꯣꯏꯁꯤꯅ ꯀꯥꯎꯊꯣꯛꯂꯒ ꯃꯥꯕꯨ ꯑꯩꯅ ꯅꯨꯡꯁꯤꯕ ꯃꯤꯠꯌꯦꯡꯅ ꯌꯦꯡꯂꯨꯕꯅꯤ꯫ ꯁꯤꯕꯨ ꯀꯌꯥꯃꯨꯛ ꯌꯥꯝ ꯂꯥꯜꯂꯒꯦ? ꯂꯩꯔꯥꯡ ꯅꯈꯣꯏ ꯐꯥꯎꯕ ꯁꯦꯟꯅꯅꯤꯡꯗ꯭ꯔꯒ ꯀꯩꯁꯨ ꯂꯩꯇꯕꯤ ꯑꯩꯕꯨꯗꯤ ꯃꯥꯅ ꯊꯑꯣꯏꯅꯁꯨ ꯈꯟꯕꯤꯔꯝꯃꯣꯏ꯫ ꯑꯩꯇꯅ ꯈꯟꯖꯕꯅꯤ꯫ ꯑꯩꯇꯅ ꯊꯃꯣꯏꯒꯤ ꯊꯣꯡ ꯍꯥꯡꯂꯨꯕꯅꯤ꯫" ꯋꯥꯗꯨ ꯍꯥꯏꯔꯒ ꯊꯥꯖ ꯉꯁꯤꯗꯤ ꯆꯤꯡꯁꯥꯡꯒꯤ ꯅꯨꯡꯁꯤ ꯋꯥꯈꯜꯗ ꯃꯤꯠꯂꯨꯗꯒꯤ ꯄꯤꯔꯥꯡ ꯁꯤꯟꯊꯩ꯫ ꯅꯤꯄꯥꯃꯥꯒꯤ ꯋꯥꯍꯩ ꯑꯃꯅ ꯊꯃꯣꯏ ꯃꯥꯁꯨ ꯋꯥꯔꯧꯈ꯭ꯔꯦ꯫ ꯅꯨꯡꯁꯤ ꯈꯣꯡꯊꯥꯡꯅꯤ ꯈꯜꯂꯨꯕ ꯑꯍꯦꯟꯕ ꯈꯣꯡꯊꯥꯡ ꯑꯣꯏꯔꯝꯂꯦ꯫ ꯅꯨꯃꯤꯗꯥꯡꯗꯨ ꯊꯥꯖꯅ ꯆꯥꯛ ꯂꯣꯏꯁꯤꯜꯂꯛꯄ ꯑꯗꯥꯏꯋꯥꯏꯗ ꯊꯋꯥꯟꯗꯨ ꯆꯥꯛꯈꯨꯝꯗ ꯆꯪꯂꯛꯏ꯫ "ꯆꯦ, ꯆꯥꯛ ꯂꯣꯏꯔꯕꯣ?" "ꯎꯝ, ꯂꯣꯏꯔꯦ꯫" "ꯑꯩ ꯉꯁꯤꯗꯤ ꯊꯕꯛ ꯃꯌꯥꯝꯅ ꯆꯥꯛ ꯑꯝꯇ ꯆꯥꯗ꯭ꯔꯤ꯫ ꯆꯥꯛ ꯂꯥꯝꯅ ꯂꯣꯏꯔꯝꯅꯤ, ꯆꯦ꯫" "ꯍꯣꯏ, ꯍꯣꯏ, ꯊꯤꯔꯒꯦꯀꯣ꯫" "ꯑꯗꯨꯗꯤ ꯆꯥꯅꯕ ꯇꯧꯕ ꯌꯥꯒꯗ꯭ꯔꯣ?" "ꯌꯥꯔꯅꯤ꯫" "ꯑꯗꯨꯗꯤ ꯑꯩ ꯇꯌꯥꯏ ꯀꯧꯔꯒꯦ꯫" "ꯎꯝ꯫" ꯆꯥꯛ ꯏꯁꯤꯡ ꯊꯤꯕ ꯂꯣꯏꯔꯦ꯫ ꯊꯋꯥꯟꯗꯨ ꯆꯤꯡꯁꯥꯡꯕꯨ ꯀꯧꯔꯝꯂꯒ ꯃꯈꯨꯠ ꯍꯥꯝꯂꯒ ꯐꯝꯊꯈꯤ꯫ ꯆꯤꯡꯁꯥꯡꯁꯨ ꯆꯥꯛꯈꯨꯝꯗ ꯆꯪꯂꯛꯂꯒ ꯆꯦꯌꯔ ꯑꯃ ꯆꯤꯡꯊꯣꯛꯏ꯫ ꯑꯗꯨꯕꯨ ꯆꯥꯛ ꯄꯨꯈꯝꯗꯤ ꯊꯋꯥꯟꯒ ꯃꯥꯒꯤ ꯈꯛꯇꯪ ꯂꯩꯔꯝꯕꯗꯨꯗ ꯆꯤꯡꯁꯥꯡ ꯊꯥꯖꯗ ꯍꯥꯏꯐꯦꯠ ꯌꯦꯡꯂꯛꯏ꯫ ꯋꯥꯗꯤ ꯑꯃꯠꯇ ꯉꯥꯡꯗꯦ꯫ ꯆꯦꯌꯔꯗꯨ ꯐꯠ ꯆꯤꯡꯊꯣꯛꯂꯒ ꯐꯝꯊꯈ꯭ꯔꯦ꯫ ꯊꯋꯥꯟꯁꯨ ꯊꯥꯖꯅ ꯃꯥꯒꯤ ꯁꯔꯨꯛ ꯍꯥꯞꯇꯕꯗꯨꯗ ꯀꯔꯤ ꯇꯧꯔꯕꯅꯣ ꯈꯟ ꯏꯆꯝ ꯆꯝꯅ ꯍꯪꯂꯛꯏ꯫ "ꯆꯦꯒꯤ ꯆꯥꯛꯇꯤ?" ꯊꯥꯖ ꯃꯃꯥꯏꯗꯨ ꯂꯩꯊꯣꯛꯂꯒ ꯂꯩꯔꯝꯕꯅꯤ꯫ ꯊꯋꯥꯟꯒꯤ ꯋꯥꯗꯨꯗ ꯍꯥꯏꯐꯦꯠ ꯂꯩꯁꯤꯜꯂꯛꯂꯒ ꯇꯞꯅ ꯈꯨꯝꯂꯛꯏ꯫ "ꯑꯩꯗꯤ ꯆꯥꯅꯤꯡꯗ꯭ꯔꯦ, ꯅꯣꯏ ꯑꯗꯨꯝ ꯆꯥꯔꯣ꯫" ꯋꯥꯍꯩ ꯑꯗꯨꯗ ꯆꯥꯛ ꯍꯨꯛꯀꯦ ꯇꯧꯔꯝꯕ ꯆꯤꯡꯁꯥꯡꯗꯨ ꯆꯥꯛꯈꯣꯝꯗꯨ ꯊꯥꯡꯊꯈꯤ꯫ ꯊꯋꯥꯟꯁꯨ ꯃꯈꯥ ꯇꯥꯏ꯫ "ꯑꯦ, ꯀꯩꯒꯤꯅꯣ? ꯀꯩ ꯆꯥꯁꯤꯜꯂꯨꯔꯒꯦ, ꯆꯦ?" "ꯀꯩꯝꯇ ꯆꯥꯗꯦ, ꯁꯨꯝ ꯆꯥꯅꯤꯡꯗꯕꯒꯤ ꯇꯧꯕꯅꯤ꯫" "ꯑꯗꯨꯗꯤ ꯍꯣꯔꯦꯟ ꯑꯍꯤꯡꯗ ꯂꯥꯝꯃꯛꯀꯅꯤ, ꯈꯔ ꯆꯥꯁꯤꯜꯂꯨ, ꯆꯦ꯫" "ꯌꯥꯅꯤꯗ, ꯀꯩꯁꯨ ꯇꯧꯔꯣꯏ, ꯅꯣꯏ ꯑꯗꯨꯝ ꯆꯥꯔꯣ꯫" "ꯑꯍꯤꯡꯗ ꯆꯥꯛ ꯂꯥꯝꯕꯁꯦ ꯇꯨꯝꯕꯒ ꯌꯥꯗꯕꯅꯤꯀꯣ, ꯆꯦ꯫" ꯊꯋꯥꯟꯒꯤ ꯋꯥꯗꯨ ꯍꯥꯏꯕ ꯂꯣꯏꯗ꯭ꯔꯤꯉꯩ ꯆꯤꯡꯁꯥꯡ ꯐꯝꯂꯝꯕꯗꯒꯤ ꯐꯨꯛ ꯍꯧꯒꯠꯈꯤ꯫ ꯑꯗꯨꯒ ꯃꯈꯨꯠꯀꯗꯨ ꯀꯕꯛ ꯀꯕꯛ ꯍꯥꯝꯗꯣꯛꯂꯒ ꯆꯥꯛꯈꯨꯝꯗꯒꯤ ꯁꯥꯍꯨꯝ ꯀꯟꯅ ꯊꯣꯛꯈꯤ꯫ ꯃꯇꯧꯗꯨꯗ ꯊꯋꯥꯟꯗꯤ ꯏꯉꯛ ꯉꯛꯅ ꯆꯤꯡꯁꯥꯡꯅ ꯊꯣꯛꯈꯤꯕꯗꯨ ꯌꯦꯡꯂꯒ ꯂꯩꯍꯧꯏ꯫ ꯊꯥꯖꯗꯤ ꯆꯤꯡꯁꯥꯡꯅ ꯊꯣꯛꯈ꯭ꯔꯤꯕꯗꯨ ꯋꯥꯍꯩ ꯑꯃꯠꯇꯁꯨ ꯍꯥꯏꯔꯛꯇꯦ, ꯃꯃꯥꯏꯗꯨꯁꯨ ꯍꯥꯏꯐꯦꯠꯇꯁꯨ ꯂꯩꯊꯣꯔꯛꯇꯦ꯫ ꯆꯤꯡꯁꯥꯡꯒꯤ ꯃꯇꯧ ꯑꯗꯨꯗ ꯊꯋꯥꯟꯗꯤ ꯄꯥꯈꯠꯅ ꯊꯥꯖꯗ ꯑꯣꯟꯁꯤꯜꯂꯒ ꯍꯪꯂꯛꯏ꯫ "ꯆꯦ, ꯇꯦꯍꯩꯁꯦ ꯀꯩꯗꯧꯒꯦ ꯈꯪꯕ꯭ꯔꯣ?" "ꯈꯪꯗꯦ꯫" "ꯃꯥꯒꯤꯁꯦ ꯁꯥꯎꯕ ꯃꯥꯜꯂꯤ꯫" ꯊꯥꯖ ꯃꯈꯥ ꯇꯥꯅ ꯈꯨꯝꯂꯛꯇꯦ꯫ ꯊꯋꯥꯟꯗꯤ ꯃꯊꯥ ꯁꯥꯅ ꯃꯈꯥ ꯇꯥꯏ꯫ "ꯑꯁ, ꯀꯩ ꯄ꯭ꯔꯣꯕ꯭ꯂꯦꯝ ꯂꯩꯔꯖꯥꯠꯅꯣ? ꯑꯩꯈꯣꯏ ꯇꯦꯍꯩꯅ ꯁꯥꯎꯈ꯭ꯔꯗꯤ ꯅꯥꯇꯩ ꯆꯥꯒꯟꯗꯕꯅꯤꯍꯦ꯫" ꯋꯥꯗꯨ ꯉꯥꯡꯅ ꯉꯥꯡꯅ ꯊꯋꯥꯟꯗꯤ ꯆꯥꯛ ꯆꯥꯔꯤꯕꯗꯨ ꯃꯈꯥ ꯆꯠꯊꯩ꯫ ꯊꯥꯖꯗꯤ ꯊꯃꯣꯏꯗꯨ ꯂꯩꯕ ꯉꯝꯁꯤꯜꯂꯛꯇ꯭ꯔꯦ꯫ ꯅꯤꯄꯥ ꯑꯁꯤꯒꯤ ꯑꯁꯥꯎꯕꯁꯤ ꯀꯔꯤꯅꯣ ꯍꯥꯏꯕꯁꯨ ꯍꯥꯏꯐꯝ ꯈꯪꯗꯦ꯫ ꯃꯥꯕꯨ ꯑꯁꯨꯛ ꯌꯧꯅ ꯁꯥꯎꯔꯤꯕꯁꯤ ꯇꯁꯦꯡꯅ ꯃꯥꯒꯤ ꯀꯔꯤ ꯃꯔꯥꯜꯅꯣ ꯍꯥꯏꯅꯁꯨ ꯃꯄꯨꯛꯅꯤꯡꯗ ꯈꯟꯕ ꯍꯧꯔꯛꯏ꯫ ꯆꯥꯛ ꯏꯁꯤꯡ, ꯆꯥꯛꯈꯨꯝꯒꯤ ꯊꯕꯛ ꯏꯪꯈꯥꯡꯁꯤꯡꯗꯨ ꯂꯣꯏꯁꯤꯜꯂꯒ ꯊꯥꯖ ꯊꯕꯛ ꯈꯔꯁꯨ ꯑꯃꯨꯛ ꯂꯣꯏꯁꯤꯜꯂꯤ꯫ ꯂꯣꯏꯔꯛꯄꯗ ꯇꯦꯔꯦꯁ ꯃꯊꯛꯇ ꯐꯤ ꯈꯔ ꯐꯧꯔꯝꯕꯗꯨ ꯈꯪꯅꯤꯡ ꯅꯤꯡꯁꯤꯡꯂꯛꯏ꯫ ꯅꯨꯡꯊꯤꯜꯗ ꯆꯤꯡꯁꯥꯡꯒ ꯁꯥꯎꯅꯕꯗ ꯐꯤ ꯐꯧꯔꯤ ꯍꯥꯏꯕꯒ ꯀꯥꯎꯊꯣꯛꯂꯨꯔꯕꯅꯤ꯫ ꯈꯪꯅꯤꯡ ꯅꯤꯡꯁꯤꯡꯂꯛꯄꯗꯨꯗ ꯂꯧꯁꯤꯜꯂꯨꯗꯕꯗꯤ ꯌꯥꯔꯣꯏ꯫ ꯃꯊꯟꯇ ꯃꯊꯛ ꯇꯥꯅ ꯀꯥꯕꯁꯨ ꯇꯟ, ꯀꯝꯗꯧꯒꯅꯤ ꯍꯥꯏꯅ ꯉꯥꯏꯍꯥꯛ ꯋꯥꯈꯜ ꯇꯧꯏ꯫ ꯑꯗꯨꯕꯨ ꯊꯋꯥꯟꯕꯨ ꯀꯧꯁꯦ ꯍꯥꯏꯔꯒꯁꯨ ꯅꯨꯃꯤꯠ ꯆꯨꯞꯄ ꯊꯕꯛ ꯆꯠꯂꯨꯕꯒꯤ ꯋꯥꯔꯦ ꯍꯥꯏꯅ ꯀꯥꯗ ꯆꯪꯈ꯭ꯔꯕꯗꯨ ꯍꯧꯗꯣꯛꯅꯤꯡꯕ ꯐꯥꯎꯗ꯭ꯔꯦ꯫ ꯆꯤꯡꯁꯥꯡꯕꯨꯗꯤ ꯋꯥ ꯐꯥꯎꯕ ꯍꯥꯏꯅꯤꯡꯗ꯭ꯔꯕꯅꯤ꯫ ꯑꯗꯨꯅ ꯇꯜꯂꯁꯨ ꯇꯟꯅ ꯃꯊꯟꯇ ꯃꯊꯛꯇ ꯀꯥꯔꯛꯏ꯫ ꯇꯦꯔꯦꯁꯀꯤ ꯊꯣꯡꯗꯨ ꯍꯥꯡꯗꯣꯛꯂꯒ ꯂꯩꯔꯝꯕꯗꯨꯗ ꯊꯥꯖ ꯃꯃꯥꯏꯗꯨ ꯍꯥꯏꯐꯦꯠ ꯀꯣꯏꯂꯩ ꯂꯩꯅ ꯌꯦꯡꯂꯒ ꯃꯄꯥꯟꯗ ꯊꯣꯛꯂꯛꯄꯗ ꯆꯤꯡꯁꯥꯡꯗ ꯆꯨꯔꯨꯞ ꯃꯆꯩ ꯑꯃ ꯆꯤꯡꯂꯒ ꯂꯦꯞꯂꯝꯕꯗꯨ ꯎꯕꯗ ꯈꯪꯄ꯭ꯔꯦꯛ ꯈꯪꯉꯤ ꯊꯥꯖ꯫ ꯆꯤꯡꯁꯥꯡ ꯃꯃꯥꯏꯗꯨ ꯍꯥꯏꯐꯦꯠ ꯂꯩꯊꯣꯔꯛꯏ꯫ ꯑꯗꯨꯕꯨ ꯋꯥꯗꯤ ꯑꯃꯠꯇ ꯉꯥꯡꯂꯛꯇꯦ꯫ ꯑꯗꯨꯕꯨ ꯆꯤꯡꯂꯝꯕ ꯆꯨꯔꯨꯞ ꯃꯆꯩꯗꯨꯗꯤ ꯃꯈꯣꯡꯅ ꯅꯦꯠꯂꯒ ꯃꯨꯊꯠꯈꯤ꯫ ꯊꯥꯖꯁꯨ ꯆꯤꯡꯁꯥꯡ ꯑꯣꯏꯔꯝꯕꯗꯨꯗ ꯎꯁꯤꯟꯅꯗꯕ ꯁꯥꯔꯒ ꯐꯤꯁꯤꯡꯗꯨ ꯐꯠ ꯐꯠ ꯂꯧꯁꯤꯟꯅꯕ ꯍꯣꯠꯅꯩ꯫ ꯑꯗꯨꯒ ꯃꯃꯥꯏꯗꯨ ꯂꯩꯊꯣꯛꯂꯒ ꯊꯣꯛꯂꯛꯄꯗ ꯆꯤꯡꯁꯥꯡꯅ ꯃꯃꯥꯡꯗ ꯂꯦꯞꯁꯤꯜꯂꯒ ꯂꯩꯔꯝꯕꯗꯨꯗ ꯊꯥꯖ ꯑꯃꯨꯛꯀꯁꯨ ꯈꯪꯄ꯭ꯔꯦꯛ ꯈꯪꯉꯤ꯫ "ꯏꯃꯥ!" ꯆꯤꯡꯁꯥꯡ ꯁꯥꯎꯅꯤꯡꯕ ꯈꯣꯟꯖꯦꯜꯗ ꯊꯥꯖꯗ ꯑꯣꯟꯁꯤꯜꯂꯒ ꯍꯪꯉꯤ꯫ "ꯀꯩꯒꯤ ꯆꯥꯛ ꯆꯥꯗ꯭ꯔꯤꯅꯣ?" "ꯆꯥꯅꯤꯡꯗꯕꯒꯤ꯫" "ꯆꯥꯅꯤꯡꯗꯕꯒꯤ ꯃꯔꯝ?" "ꯃꯔꯝ ꯂꯩꯇꯦ꯫" "ꯃꯔꯝ ꯂꯩꯇ꯭ꯔꯗꯤ ꯆꯥꯛ ꯆꯥꯗꯕꯤꯗ ꯇꯨꯝꯕ ꯌꯥꯔꯣꯏ꯫" "ꯃꯗꯨ ꯑꯩꯒꯤ ꯀꯨꯁꯤꯅꯤ꯫" "ꯑꯩꯉꯣꯟꯗ ꯑꯗꯨꯒꯤ ꯃꯑꯣꯡꯗꯣ ꯆꯠꯅꯕ ꯌꯥꯔꯣꯏ꯫ ꯅꯪ ꯁꯤꯃ ꯈꯪꯉꯨ꯫" "ꯑꯩꯅ ꯆꯥꯕ ꯆꯥꯗꯕ, ꯅꯨꯡꯉꯥꯏꯕ ꯅꯨꯡꯉꯥꯏꯇꯕ, ꯅꯪꯅ ꯄꯥꯅꯕꯒꯤ ꯀꯔꯤ ꯃꯔꯝ ꯂꯩꯒꯦ?" "ꯃꯔꯝ ꯂꯩꯒꯦꯔꯥ ꯂꯩꯔꯣꯏꯒꯦꯔꯥ, ꯅꯪꯅ ꯂꯩꯔꯤꯁꯦ ꯑꯩꯒꯤ ꯌꯨꯝꯗꯅꯤ꯫ ꯑꯩꯒꯤ ꯌꯨꯝꯗ ꯂꯩꯔꯕꯅꯤꯅ ꯑꯩꯅ ꯍꯥꯏꯕ ꯌꯥꯕ ꯇꯥꯕꯅꯤ꯫" ꯋꯥꯍꯩꯗꯨꯗ ꯊꯥꯖ ꯉꯁꯥꯏꯗꯒꯤ ꯊꯋꯥꯏ ꯅꯨꯡꯉꯥꯏꯇꯅ ꯂꯩꯔꯤꯕꯗꯨ ꯑꯀꯤ ꯑꯈꯪ ꯂꯩꯇꯅ ꯈꯨꯝꯕ ꯍꯧꯔꯛꯏ꯫ "ꯑꯩꯅ ꯆꯥꯛ ꯆꯥꯗ꯭ꯔꯒ ꯀꯩꯗꯧꯔꯒꯦ? ꯅꯪꯉꯣꯟꯗ ꯀꯔꯤ ꯑꯀꯥꯏꯕ ꯂꯩꯔꯒꯦ?" "ꯑꯣ, ꯆꯥꯛ ꯆꯥꯗꯕꯁꯤ ꯌꯥꯝ ꯍꯩꯅꯕꯩ ꯋꯥꯔꯣ? ꯍꯥ? ꯑꯗꯨꯗꯤ ꯁꯨꯡꯆꯥ ꯆꯥꯗꯅ ꯍꯤꯡꯕ ꯉꯝꯒꯗ꯭ꯔꯥ?" "ꯃꯗꯨ ꯅꯪꯅ ꯋꯥꯕꯤꯌꯨ ꯍꯥꯏꯗꯤ꯫" "ꯅꯆꯤꯟ ꯃꯆꯥꯗꯨ ꯄꯪꯈꯨꯝꯗ ꯈꯨꯝꯃꯛꯀꯅꯨ꯫ ꯑꯩꯅ ꯁꯥꯎꯔꯛꯑꯒꯗꯤ ꯉꯁꯤ ꯀꯌꯥ ꯅꯥꯇꯩ ꯆꯥꯅꯔꯣꯏ꯫ ꯌꯥꯝ ꯊꯨꯅ ꯆꯥꯛ ꯆꯥꯔꯣ ꯂꯥꯎ꯫" ꯋꯥꯗꯣ ꯍꯥꯏꯔꯒ ꯆꯤꯡꯁꯥꯡ ꯑꯁꯥꯎꯕ ꯑꯃꯒ ꯂꯣꯏꯅꯅ ꯊꯥꯖꯒꯤ ꯈꯨꯗꯥꯡꯗꯨ ꯇꯥꯞ ꯄꯥꯏꯁꯤꯟ ꯆꯤꯡꯅꯕ ꯍꯣꯠꯅꯩ꯫ ꯃꯇꯧꯗꯨꯗ ꯊꯥꯖꯗꯤ ꯁꯥꯎꯅꯤꯡꯕꯅ ꯅꯤꯄꯥ ꯃꯥꯕꯨ ꯑꯀꯤ ꯑꯈꯪ ꯑꯃꯠꯇ ꯂꯩꯈꯤꯗ꯭ꯔꯦ꯫ "ꯆꯥꯔꯣꯏ ꯍꯥꯏꯗꯤ ꯆꯥꯔꯣꯏ꯫ ꯊꯥꯗꯣꯛ ꯍꯥꯏꯕꯅꯦ꯫" "ꯁꯨꯡꯊꯥ ꯍꯦꯛ ꯊꯥꯗꯣꯛꯑꯣꯏ꯫" ꯆꯤꯡꯁꯥꯡ ꯋꯥꯗꯣ ꯍꯥꯏꯔꯒ ꯅꯨꯄꯤ ꯃꯥꯒꯤ ꯈꯨꯗꯥꯡꯗꯨ ꯈꯔꯒ ꯍꯦꯟꯅ ꯆꯦꯠꯅ ꯄꯥꯏꯁꯤꯜꯂꯤ, ꯑꯗꯨꯒ ꯊꯥꯖꯕꯨ ꯃꯨꯟꯅ ꯌꯦꯡꯗꯨꯅ ꯂꯩ꯫ ꯊꯥꯖꯁꯨ ꯁꯥꯎꯅꯤꯡꯕꯣꯏ ꯀꯩꯑꯣꯏ ꯀꯞꯉꯥꯡ ꯇꯧꯔꯒ ꯍꯥꯏꯔꯛꯏ, "ꯅꯪꯕꯨ ꯑꯩꯒꯤ ꯀꯅꯥ ꯑꯣꯏꯔꯤꯒꯦ? ꯑꯍꯥ, ꯑꯩꯁꯤꯕꯨ ꯅꯪꯒꯤ ꯁꯥꯎꯐꯝꯂꯕ? ꯅꯪꯅ ꯑꯩꯕꯨ ꯐꯥꯖꯤꯜꯂꯒ ꯊꯝꯃꯤꯁꯦ ꯅꯪꯒꯤ ꯑꯁꯥꯎꯕ ꯐꯨꯗꯣꯛꯅꯕ ꯊꯝꯃꯤꯔꯣ? ꯊꯥꯗꯣꯛ!" ꯋꯥꯗꯨ ꯍꯥꯏꯔꯒ ꯊꯥꯖ ꯃꯈꯨꯠ ꯈꯨꯗꯥꯡꯗꯨ ꯆꯤꯡꯁꯥꯡꯒꯤ ꯃꯈꯨꯠꯇꯒꯤ ꯐꯠ ꯁꯠꯇꯣꯛꯈꯤ꯫ ꯑꯗꯨꯒ ꯁꯤꯟꯊꯔꯤꯕ ꯃꯤꯠꯂꯨ ꯄꯤꯔꯥꯡꯗꯨ ꯃꯈꯨꯠꯅ ꯐꯠ ꯐꯠ ꯇꯩꯊꯣꯛꯏ꯫ ꯃꯇꯧ ꯑꯗꯨꯗ ꯆꯤꯡꯁꯥꯡ ꯁꯥꯎꯔꯝꯕꯗꯨ ꯈꯔ ꯇꯞꯊꯔꯒ, "ꯁꯥꯎꯕꯒꯤ ꯍꯥꯏꯕ ꯅꯠꯇꯦ, ꯍꯥꯏꯐꯝ ꯇꯧꯐꯝ ꯈꯪꯗꯕꯒꯤ ꯑꯁꯥꯎꯕ ꯑꯣꯟꯈꯤꯕꯅꯤ꯫" ꯊꯥꯖ ꯀꯔꯤꯁꯨ ꯈꯨꯝꯗꯦ꯫ ꯃꯃꯥꯏꯗꯨ ꯂꯩꯊꯣꯛꯂꯒ ꯃꯈꯨꯠꯇꯨ ꯃꯄꯤ ꯇꯩꯊꯣꯛꯂꯒ ꯂꯩ꯫ ꯆꯤꯡꯁꯥꯡꯁꯨ ꯊꯥꯖꯕꯨ ꯌꯦꯡꯂꯒ ꯇꯞꯅ ꯃꯈꯥ ꯇꯥꯔꯛꯏ꯫ "ꯅꯪꯅ ꯌꯨꯝꯁꯤꯗꯒꯤ ꯆꯠꯈ꯭ꯔꯒ ꯅꯪꯅ ꯁꯦꯟꯅꯖꯔꯤꯕ ꯍꯩ ꯂꯩ ꯃꯌꯥꯝꯁꯦ ꯑꯩꯅ ꯐꯖꯅ ꯁꯦꯟꯅꯕ ꯉꯝꯗ꯭ꯔꯒꯗꯤ ꯈꯟꯕꯒꯤ ꯍꯥꯏꯕꯅꯤ꯫ ꯑꯗꯨꯕꯨ ꯍꯥꯏꯗꯣꯛꯐꯝ ꯈꯪꯗꯕ ꯑꯣꯏꯕꯒꯤ ꯑꯁꯥꯎꯕꯗ ꯑꯣꯏꯅ ꯑꯣꯟꯊꯈ꯭ꯔꯦ꯫" "ꯀꯩꯁꯨ ꯀꯥꯏꯗꯦ꯫ ꯌꯨꯝꯒꯤ ꯃꯄꯨꯒꯤ ꯑꯄꯥꯝꯕꯗꯣ ꯈꯪꯗꯅ ꯑꯩꯒꯤ ꯑꯅꯤꯡꯕꯗ ꯆꯠꯂꯨꯕꯒꯤ ꯑꯩꯅ ꯂꯥꯟꯕ ꯉꯥꯛꯇꯅꯤ꯫ ꯃꯇꯨꯡꯗ ꯑꯃꯨꯛ ꯍꯟꯅ ꯍꯥꯏꯔꯔꯣꯏ꯫ ꯑꯔꯦꯝꯕꯗ ꯁꯦꯜꯁꯨ ꯑꯩꯅ ꯌꯥꯝ ꯇꯤꯡꯍꯟꯈ꯭ꯔꯦ꯫" "ꯁꯦꯜꯒꯤ ꯋꯥꯐꯝꯁꯨ ꯅꯠꯇꯦ, ꯑꯩꯅ ꯂꯩꯅꯤꯡꯗꯕꯒꯤ ꯋꯥꯐꯝꯁꯨ ꯅꯠꯇꯦ꯫ ꯂꯩꯒꯤ ꯋꯥꯗꯤ ꯂꯩꯀꯣꯜ ꯈꯨꯗꯤꯡꯃꯛꯇꯒꯤ ꯂꯩꯁꯤꯡ ꯄꯨꯔꯛꯂꯒ ꯅꯃꯥꯡꯗ ꯊꯝꯕꯁꯨ ꯉꯝꯒꯅꯤ, ꯊꯥꯖ꯫" ꯋꯥꯍꯩ ꯑꯗꯨꯗ ꯊꯥꯖ ꯆꯤꯡꯁꯥꯡꯕꯨ ꯃꯨꯟꯅ ꯌꯦꯡꯂꯛꯏ꯫ ꯃꯇꯧꯗꯨꯗ ꯆꯤꯡꯁꯥꯡꯁꯨ ꯇꯞꯅ ꯋꯥꯗꯨ ꯃꯈꯥ ꯇꯥꯏ꯫ "ꯅꯪꯕꯨ ꯁꯥꯎꯕꯒꯤ ꯃꯔꯝ ꯂꯩꯇꯦ꯫ ꯑꯩꯒꯤ ꯑꯁꯥꯎꯕꯒꯤ ꯇꯥꯏꯅꯐꯝ ꯑꯣꯏꯍꯟꯒꯦ ꯍꯥꯏꯅꯁꯨ ꯈꯟꯕ ꯂꯩꯇꯦ꯫ ꯑꯗꯨꯕꯨ ꯃꯐꯝ ꯃꯔꯥꯡ ꯈꯪꯗꯅ ꯍꯧꯔꯛꯄ ꯄꯨꯟꯁꯤ ꯑꯣꯏꯕꯅꯤꯅ, ꯄꯨꯟꯁꯤ ꯂꯝꯕꯤ ꯑꯁꯤꯗ ꯍꯌꯦꯡ ꯀꯔꯤ ꯑꯣꯏꯒꯅꯤ ꯈꯪꯗꯕ ꯂꯝꯕꯤ ꯑꯃꯗ ꯆꯠꯂꯨꯔꯦ꯫ ꯂꯝꯕꯤ ꯑꯁꯤꯅ ꯑꯩꯕꯨ ꯄꯥꯡꯒꯜ ꯊꯣꯛꯍꯟꯗ꯭ꯔꯦ ꯉꯁꯤꯗꯤ꯫ ꯑꯩꯕꯨ ꯂꯣꯟꯊꯣꯛꯇꯕ ꯑꯣꯏꯍꯜꯂꯦ꯫ ꯄꯨꯝꯅꯃꯛꯁꯤꯡ ꯑꯁꯤ ꯑꯩ ꯍꯥꯏꯗꯣꯛꯐꯝ ꯈꯪꯗꯦ ꯇꯁꯦꯡꯅ꯫ ꯄꯨꯟꯁꯤ ꯑꯁꯤꯕꯨꯁꯨ ꯑꯩ ꯇꯁꯦꯡꯅ ꯋꯥꯔꯧꯕ ꯐꯥꯎꯏ꯫ ꯀꯔꯤꯒꯤ ꯑꯁꯤꯒꯨꯝꯕ ꯃꯄꯣꯛꯇ ꯄꯣꯛꯂꯝꯂꯤꯕꯅꯣ ꯍꯥꯏꯅ ꯈꯜꯂꯛꯄ ꯃꯤꯀꯨꯞꯇ ꯇꯥꯏꯅꯐꯝ ꯈꯪꯗ ꯁꯥꯎꯕꯗꯨ ꯑꯣꯟꯈꯤꯕ ꯉꯥꯛꯇꯅꯤ꯫ ꯑꯩꯕꯨ ꯀꯌꯥꯝ ꯁꯥꯎꯔꯒꯦꯅꯦ?" ꯋꯥꯗꯣ ꯍꯥꯏꯔꯒ ꯆꯤꯡꯁꯥꯡ ꯊꯥꯖꯗ ꯃꯒꯨꯟ ꯂꯩꯕ ꯃꯤꯠꯌꯦꯡ ꯑꯃꯅ ꯌꯦꯡꯂꯛꯏ꯫ ꯊꯥꯖꯁꯨ ꯆꯤꯡꯁꯥꯡꯒꯤ ꯋꯥꯍꯩ ꯑꯗꯨꯗ ꯅꯤꯄꯥ ꯃꯥꯕꯨ ꯃꯔꯣꯜ ꯂꯣꯟꯕ ꯃꯤꯠꯌꯦꯡ ꯑꯃꯅ ꯌꯦꯡꯂꯛꯏ꯫ ꯊꯃꯣꯏ ꯑꯅꯤꯅ ꯐꯣꯡꯗꯣꯛꯅꯗ꯭ꯔꯕꯁꯨ, ꯆꯤꯟꯕꯥꯜ ꯊꯣꯛꯅ ꯍꯥꯏꯅꯗ꯭ꯔꯕꯁꯨ, ꯃꯤꯠꯌꯦꯡ ꯑꯗꯨꯅꯗꯤ ꯇꯥꯛꯅꯔꯤ꯫ ꯅꯨꯡꯁꯤꯒꯤ ꯏꯄꯥꯛꯇꯤ ꯈꯥꯖꯤꯟꯕ ꯉꯝꯗꯅ ꯏꯃꯥꯏ ꯆꯣꯟꯈ꯭ꯔꯦ꯫ ꯆꯤꯡꯁꯥꯡ ꯊꯥꯖꯕꯨ ꯌꯦꯡꯂꯒ ꯋꯥꯈꯜꯗ ꯃꯊꯟꯇ ꯂꯣꯟꯅ ꯇꯨꯃꯤꯟꯅ ꯁꯣꯟꯖꯩ꯫ "ꯑꯩꯒꯤ ꯊꯃꯣꯏꯒꯤ ꯃꯁꯛ ꯈꯪꯗ꯭ꯔꯤꯉꯩ, ꯊꯃꯣꯏꯗ ꯂꯩꯔꯤꯕ ꯅꯪꯒꯤ ꯅꯨꯡꯁꯤꯕꯁꯤ ꯅꯐꯝꯗ ꯎꯠꯇ꯭ꯔꯤꯉꯩ, ꯑꯩꯒꯤ ꯍꯥꯏꯗꯣꯛꯄ ꯍꯩꯇ꯭ꯔꯕ ꯊꯃꯣꯏ ꯑꯁꯤꯒꯤ ꯃꯇꯧꯗ ꯅꯪꯅ ꯋꯥꯔꯧꯈꯤꯕꯅ ꯍꯥꯟꯈ꯭ꯔꯦ꯫" ꯃꯅꯥꯛꯇ ꯂꯦꯞꯂꯤꯕ ꯅꯨꯄꯥ ꯃꯥꯕꯨ ꯌꯦꯡꯂꯒ ꯊꯥꯖꯁꯨ ꯋꯥꯈꯜꯗ ꯇꯞꯅ ꯁꯣꯟꯖꯩ꯫ ꯅꯠꯄꯁꯨ ꯅꯠꯆꯗꯦ꯫ ꯊꯃꯣꯏꯁꯤꯅ ꯅꯪꯕꯨ ꯁꯥꯎꯔꯒꯦ ꯍꯥꯏꯕꯁꯨ ꯉꯝꯗꯦ꯫ ꯅꯪꯒꯤ ꯅꯅꯥꯛꯇ ꯅꯪꯒꯤ ꯂꯥꯟꯐꯥ ꯑꯣꯏꯅ ꯊꯝꯂꯤꯕ ꯑꯩꯁꯦ ꯉꯁꯤꯗꯤ ꯏꯁꯥꯅ ꯌꯥꯖꯅ ꯅꯪꯒꯤ ꯅꯨꯡꯁꯤꯕꯟꯗꯤ ꯑꯣꯏꯅ ꯂꯩꯅꯤꯡꯏ꯫ ꯑꯩꯕꯨ ꯑꯃꯨꯛꯇꯪꯗꯤ ꯈꯥꯝꯂꯛꯎꯕ꯫ ꯆꯠꯈꯤꯕ ꯌꯥꯔꯣꯏ ꯍꯥꯏꯅ ꯑꯃꯨꯛꯇꯪꯗꯤ ꯍꯥꯏꯔꯛꯎꯕ꯫